ꯄ꯭ꯔꯤꯊꯤꯕꯤ ꯑꯁꯤꯗ ꯁꯃꯨꯗ꯭ꯔꯅ ꯍꯦꯜꯂꯤ ꯄꯣꯠꯅꯤ꯫ ꯁꯃꯨꯗ꯭ꯔꯅ ꯍꯦꯜꯂꯤ ꯍꯥꯏꯕꯁꯤ ꯃꯌꯥꯝꯅ ꯌꯥꯅꯔꯕ ꯋꯥꯅꯤ, ꯑꯃꯁꯨꯡ ꯁꯃꯨꯗ꯭ꯔꯒꯤ ꯂꯥꯏꯐ ꯑꯁꯦ ꯗꯦꯟꯖꯔꯁ ꯂꯥꯏꯐꯅꯤ, ꯑꯃꯁꯨꯡ ꯑꯩꯈꯣꯏꯒꯤ ꯂꯥꯏꯐ ꯑꯁꯤꯗ ꯑꯩꯈꯣꯏꯒꯤ ꯏꯆꯥ ꯏꯁꯨ ꯀꯅꯥꯒꯨꯝꯕ ꯑꯃ ꯁꯃꯨꯗ꯭ꯔꯗ ꯚꯤꯖꯤꯠ ꯇꯧꯔꯣꯏ, ꯁꯃꯨꯗ꯭ꯔꯗ ꯖꯣꯕ ꯇꯧꯔꯣꯏ ꯍꯥꯏꯕ ꯂꯩꯇꯦ꯫ ꯑꯗꯨ ꯁꯃꯨꯗ꯭ꯔꯒꯤ ꯒ꯭ꯌꯥꯟ ꯅꯣꯂꯦꯖ ꯈꯔ ꯊꯝꯕꯁꯨ ꯃꯊꯧ ꯇꯥꯏ꯫ ꯑꯗꯨꯒ ꯑꯩꯈꯣꯏꯅ ꯈꯜꯂꯤ ꯃꯗꯨꯗꯤ ꯄ꯭ꯔꯤꯊꯤꯕꯤꯗ ꯂꯩꯔꯤꯕ ꯁꯃꯨꯗ꯭ꯔꯁꯤꯡ ꯑꯁꯤꯗ ꯆꯠꯄꯗ ꯃꯐꯝ ꯈꯨꯗꯤꯡꯗ ꯌꯥꯔꯝꯒꯅꯤ ꯀꯥꯏꯗꯅ, ꯑꯗꯨꯕꯨ ꯃꯁꯤ ꯌꯥꯗꯦ ꯍꯥꯏꯔꯤ꯫ ꯑꯗꯨꯒ ꯑꯩꯈꯣꯏꯅꯁꯨ ꯈꯟꯅꯕ ꯌꯥꯎꯏ ꯃꯗꯨꯗꯤ ꯁꯃꯨꯗ꯭ꯔꯒꯤ ꯈ꯭ꯋꯥꯏꯗꯒꯤ ꯗꯦꯟꯖꯔ ꯑꯣꯏꯕ ꯃꯐꯝꯁꯦ ꯀꯔꯝꯕꯅꯣ ꯍꯥꯏꯕ ꯃꯇꯝꯗ ꯑꯩꯈꯣꯏꯅ ꯈꯟꯅꯩ ꯃꯗꯨꯗꯤ ꯃꯦꯔꯤꯌꯥꯅꯥ ꯇ꯭ꯔꯦꯟꯆ ꯀꯥꯏꯅ ꯂꯩꯔꯤꯁꯦ, ꯃꯁꯤꯗ ꯈ꯭ꯋꯥꯏꯗꯒꯤ ꯍꯦꯟꯅ ꯂꯨꯕ, ꯁꯃꯨꯗ꯭ꯔꯒꯤ ꯃꯐꯝ ꯄꯨꯝꯅꯃꯛꯇꯒꯤ ꯍꯦꯟꯅ ꯂꯨꯕ ꯃꯦꯔꯤꯌꯥꯅꯥ ꯇ꯭ꯔꯦꯟꯆꯅꯤ ꯍꯥꯏꯅ ꯈꯜꯂꯤ꯫ ꯑꯗꯨꯒ ꯗꯦꯟꯖꯔꯁ ꯑꯣꯏꯕ ꯃꯐꯝꯁꯦ ꯕꯔꯃꯨꯗꯥ ꯇ꯭ꯔꯦꯡꯒꯜꯅꯤ ꯍꯥꯏꯅ ꯈꯜꯂꯤ꯫ ꯑꯗꯨꯕꯨ ꯃꯁꯤ ꯂꯥꯜꯂꯤ ꯍꯥꯏꯔꯤ꯫ ꯃꯁꯤ ꯅꯠꯇꯕ ꯃꯐꯝ ꯑꯃ ꯂꯩꯈ꯭ꯔꯤ, ꯃꯗꯨꯅ ꯃꯣꯁ ꯗꯦꯟꯖꯔꯁ, ꯄꯨꯝꯅꯃꯛꯇꯒꯤ ꯍꯦꯟꯅ ꯗꯦꯟꯖꯔ ꯑꯣꯏꯕ꯫ ꯍꯥꯏꯔꯤꯕ ꯃꯐꯝ ꯑꯁꯦ ꯑꯄꯤꯛꯄ ꯃꯐꯝꯅꯤ ꯑꯃꯁꯨꯡ ꯁꯃꯨꯗ꯭ꯔ, ꯆꯥꯎꯔꯕ ꯁꯃꯨꯗ꯭ꯔ ꯃꯍꯥꯁꯥꯒꯔ ꯑꯍꯨꯝꯒꯤ ꯏꯁꯤꯡ ꯑꯁꯦ ꯃꯐꯝ ꯑꯁꯤꯗ ꯊꯦꯡꯖꯤꯟꯅꯩ ꯑꯃꯁꯨꯡ ꯍꯥꯏꯔꯤꯕ ꯏꯁꯤꯡ ꯑꯁꯦ ꯄꯦꯁꯦꯖ ꯑꯃꯗ, ꯑꯈꯨꯕ ꯃꯐꯝ ꯑꯃꯗ ꯆꯦꯟꯊꯣꯛꯄꯒꯤ ꯂꯥꯛꯅꯩ꯫ ꯃꯁꯤꯒꯤ ꯂꯥꯛꯅꯔꯛꯄ ꯃꯇꯝꯁꯤꯗ ꯃꯐꯝ ꯑꯁꯤꯗ ꯑꯗꯨꯛꯀꯤ ꯃꯇꯤꯛ ꯁꯥꯊꯤꯕ ꯏꯊꯛ ꯏꯄꯣꯝ ꯑꯃ ꯑꯃ ꯍꯧꯏ, ꯀꯔꯦꯟ ꯍꯧꯏ꯫ ꯁꯣ, ꯍꯥꯏꯔꯤꯕ ꯃꯐꯝ ꯑꯁꯤꯗ ꯁꯃꯨꯗ꯭ꯔ ꯑꯍꯨꯝꯁꯤꯒꯤ ꯏꯁꯤꯡ ꯑꯁꯦ ꯊꯦꯡꯖꯤꯟꯅꯔꯛꯄ ꯃꯇꯝꯁꯤꯗ ꯄ꯭ꯔꯦꯁꯔꯁꯦ ꯑꯗꯨꯛꯀꯤ ꯃꯇꯤꯛ ꯍꯥꯏ ꯑꯣꯏꯈꯤ, ꯃꯗꯨꯗꯤ ꯍꯥꯏꯐꯝ ꯇꯝꯐꯝ ꯂꯩꯇꯦ, ꯑꯃꯁꯨꯡ ꯑꯗꯨꯒꯤ ꯄ꯭ꯔꯦꯁꯔ ꯑꯗꯨꯅ ꯋꯥꯡꯃꯟꯈꯤꯕꯗꯨꯅ ꯃꯔꯝ ꯑꯣꯏꯔꯒ ꯃꯁꯤꯒꯤ ꯏꯊꯛ ꯏꯔꯩꯁꯦ 100 ꯐꯤꯠ ꯐꯥꯎꯕꯗ ꯋꯥꯡꯅ ꯆꯠꯂꯤꯁꯤꯅꯤ꯫ ꯑꯗꯨꯒ ꯃꯁꯤꯗ ꯆꯠꯂꯨꯕ ꯃꯇꯝ ꯖꯍꯥꯖ ꯑꯁꯦ ꯃꯤꯀꯨꯞ ꯑꯃꯗ ꯍꯦꯛꯇ ꯌꯣꯠꯈꯤꯕ, ꯂꯨꯞꯈꯤꯕ ꯑꯗꯨꯒꯨꯝꯕꯁꯨ ꯇꯧꯏ ꯍꯥꯏꯔꯤ꯫ ꯑꯗꯨꯒ ꯃꯁꯤꯒꯤ ꯃꯐꯝꯁꯤꯗ ꯅꯨꯡꯁꯤꯠ ꯑꯁꯤꯁꯨ 100 ꯀꯤꯂꯣꯃꯤꯇꯔ ꯄꯥꯔ ꯑꯋꯥꯔꯒꯤ ꯁ꯭ꯄꯤꯗꯇ ꯁꯤꯠꯂꯤ ꯍꯥꯏꯔꯤ꯫ ꯑꯗꯨꯒ ꯏꯁꯤꯡꯁꯨ ꯌꯥꯝ ꯏꯪꯕ, 0 ꯗꯤꯒ꯭ꯔꯤ ꯁꯦꯜꯁꯤꯌꯁꯇꯁꯨ ꯏꯪꯉꯤ ꯍꯥꯏꯔꯤ꯫ ꯌꯥꯝ ꯁꯥꯊꯤꯕ ꯃꯐꯝꯅꯤ꯫ ꯍꯥꯏꯔꯤꯕ ꯁꯃꯨꯗ꯭ꯔ ꯑꯍꯨꯝ ꯑꯁꯦ ꯀꯔꯝꯕꯅꯣ? ꯑꯦꯟꯇꯥꯔꯛꯇꯤꯀꯥꯒꯤ ꯑꯣꯁꯤꯟꯅꯦ, ꯑꯦꯠꯂꯥꯟꯇꯤꯛ ꯑꯣꯁꯤꯟꯅꯦ ꯑꯃꯗꯤ ꯄꯦꯁꯤꯐꯤꯛ ꯑꯣꯁꯤꯟꯅꯦ꯫ ꯑꯗꯨꯒ ꯍꯥꯏꯔꯤꯕ ꯄꯣꯏꯟꯠ ꯑꯁꯦ, ꯃꯐꯝ ꯑꯁꯤꯕꯨ ꯗ꯭ꯔꯦꯛ ꯄꯦꯁꯦꯖ ꯀꯧꯏ꯫ ꯌꯥꯝꯅ ꯁꯥꯊꯤꯈ꯭ꯔꯕ ꯄ꯭ꯔꯤꯊꯤꯕꯤꯒꯤ ꯈ꯭ꯋꯥꯏꯗꯒꯤ ꯗꯦꯟꯖꯔ ꯑꯣꯏꯕ ꯁꯃꯨꯗ꯭ꯔꯒꯤ ꯑꯗꯨꯒꯨꯝꯕ ꯄꯣꯏꯟꯠ ꯑꯃꯅꯤ꯫ ꯁꯣ, ꯃꯁꯤꯒꯤ ꯗꯦꯟꯖꯔꯁ ꯑꯣꯏꯔꯕ ꯁꯃꯨꯗ꯭ꯔꯒꯤ ꯄꯦꯁꯦꯖ, ꯗ꯭ꯔꯦꯛ ꯄꯦꯁꯦꯖ ꯍꯥꯏꯅ ꯊꯣꯟꯈꯤꯕꯁꯦ, ꯃꯁꯤꯒꯤ ꯏꯟꯇꯔꯦꯁꯇꯤꯡ ꯋꯥꯔꯤ ꯑꯃꯁꯨ ꯂꯩ꯫ ꯃꯁꯤ ꯕ꯭ꯔꯤꯇꯦꯟꯒꯤ ꯈ꯭ꯋꯥꯏꯗꯒꯤ ꯆꯥꯎꯔꯕ ꯁꯃꯨꯗ꯭ꯔꯗ ꯀꯣꯏꯔꯝꯕ ꯑꯃꯗꯤ ꯂꯨꯇꯦꯔꯥ ꯍꯥꯏꯔꯤꯁꯦ, ꯃꯈꯣꯏꯁꯦ ꯂꯨꯇꯦꯔꯥꯁꯨ ꯍꯥꯏꯔꯤ, ꯁꯥꯔ ꯐ꯭ꯔꯥꯟꯁꯤꯁ ꯐ꯭ꯔꯥꯟꯁꯤꯁ ꯗ꯭ꯔꯦꯛ ꯀꯧꯕ ꯅꯨꯄꯥ ꯑꯁꯦ, ꯃꯁꯤꯅ ꯑꯍꯥꯟꯕ ꯃꯁꯤꯒꯤ ꯃꯐꯝ ꯑꯁꯤꯗ ꯆꯠꯈꯤꯕꯅꯤ ꯁꯛꯁꯦꯁꯐꯨꯜꯂꯤ꯫ ꯑꯇꯣꯞꯄ ꯖꯍꯥꯖ ꯀꯌꯥꯁꯨ ꯑꯦꯗꯚꯦꯟꯆꯔꯁ ꯑꯣꯏꯔꯕ ꯃꯇꯝꯗꯨꯒꯤ ꯐꯥꯎꯔ ꯐꯥꯎꯔꯕ ꯁꯦꯂꯔꯁꯤꯡ ꯆꯠꯈꯤ, ꯑꯗꯨꯕꯨ ꯃꯈꯣꯏ ꯀꯌꯥ ꯃꯐꯝ ꯑꯁꯤꯗ ꯃꯥꯡꯈꯤ, ꯁꯤꯈꯤ, ꯃꯈꯣꯏꯒꯤ ꯖꯍꯥꯖꯁꯤꯡ ꯃꯁꯤꯗ ꯂꯨꯞꯈꯤ꯫ ꯁꯥꯔ ꯐ꯭ꯔꯥꯟꯁꯤꯁ ꯗ꯭ꯔꯦꯛꯇꯤ ꯃꯐꯝ ꯑꯁꯤꯗꯒꯤ ꯁꯛꯁꯦꯁ ꯑꯣꯏꯅ ꯆꯠꯈꯤꯕ꯫ ꯑꯗꯨꯅ ꯃꯍꯥꯛꯅ ꯑꯍꯥꯟꯕ ꯃꯁꯤꯒꯤ ꯃꯐꯝꯁꯦ ꯀꯟꯀ꯭ꯋꯔ ꯇꯧꯏ ꯍꯥꯏꯗꯨꯅ ꯃꯁꯤꯒꯤ ꯃꯐꯝ ꯑꯁꯤ ꯃꯍꯥꯛꯀꯤ ꯃꯤꯡꯗ ꯂꯥꯛꯈꯤꯕꯅꯤ꯫ ꯑꯗꯨꯒ ꯃꯐꯝ ꯑꯁꯦ ꯁꯃꯨꯗ꯭ꯔꯒꯤ ꯃꯣꯡꯐꯝ ꯍꯥꯏꯅꯁꯨ ꯈꯪꯉꯤ, ꯃꯔꯝꯗꯤ ꯃꯁꯤꯗ ꯖꯍꯥꯖ ꯀꯌꯥꯗꯪ ꯂꯨꯞꯈꯤꯕ ꯃꯔꯝ ꯑꯁꯤꯅ꯫ ꯑꯗꯨꯒ ꯍꯥꯏꯔꯤꯕ ꯄꯦꯁꯦꯖ ꯑꯁꯤꯗ ꯉꯁꯤꯒꯤ ꯃꯣꯗꯔꯅꯥꯏꯖ ꯑꯣꯏꯔꯕ ꯃꯇꯝꯁꯤꯗ ꯌꯥꯝꯅ ꯆꯥꯎꯔ ꯆꯥꯎꯔꯕ ꯖꯍꯥꯖꯁꯤꯡ ꯆꯠꯂꯤ꯫ ꯑꯗꯨꯒ ꯏꯟꯇꯔꯅꯦꯠꯇ ꯑꯩꯈꯣꯏꯅ ꯎꯔꯤꯕ ꯁꯥꯊꯤ ꯁꯥꯊꯤꯈ꯭ꯔꯕ ꯏꯊꯛ ꯃꯔꯛꯇ ꯂꯨꯞꯄꯒꯨꯝ ꯂꯨꯞꯄꯒꯨꯝ ꯖꯍꯥꯖ ꯆꯠꯄꯒꯤ ꯚꯤꯗꯤꯑꯣ ꯀꯌꯥ ꯎꯔꯤꯁꯦ ꯃꯁꯤꯒꯤ ꯄꯦꯁꯦꯖꯁꯤꯗꯒꯤ ꯑꯉꯝꯕꯅꯤ ꯍꯥꯏꯔꯤ꯫ ꯈ꯭ꯋꯥꯏꯗꯒꯤ ꯉꯛꯄ ꯋꯥꯗꯤ ꯑꯩꯈꯣꯏꯒꯤ ꯄ꯭ꯔꯤꯊꯤꯕꯤ ꯑꯁꯤꯒꯤ 70% ꯑꯁꯦ ꯁꯃꯨꯗ꯭ꯔꯒꯤ ꯄꯣꯔꯁꯟꯅꯤ, ꯑꯃꯁꯨꯡ ꯁꯃꯨꯗ꯭ꯔ ꯑꯁꯤꯒꯤ 70% ꯑꯗꯒꯤ ꯑꯣꯟꯂꯤ 5% ꯈꯛꯇ ꯃꯤꯑꯣꯏꯕꯅ ꯍꯧꯖꯤꯛ ꯐꯥꯎꯕꯗ ꯈꯪꯉꯝꯃꯤꯁꯤꯅꯤ꯫ ꯑꯇꯩꯁꯤ ꯂꯣꯏꯅ ꯃꯤꯁꯇꯔꯤꯅꯤ꯫ ꯄ꯭ꯔꯤꯊꯤꯕꯤꯗ ꯈ꯭ꯋꯥꯏꯗꯒꯤ ꯆꯥꯎꯔꯤꯕ ꯑꯣꯁꯤꯟ ꯑꯁꯦ ꯄ꯭ꯔꯁꯥꯟꯇ ꯃꯍꯥꯁꯥꯒꯔꯅꯤ, ꯄꯦꯁꯤꯐꯤꯛ ꯑꯣꯁꯤꯟ ꯑꯁꯦ꯫ ꯃꯁꯤꯒꯤ ꯃꯇꯨꯡꯗ ꯑꯥꯠꯂꯥꯟꯇꯤꯛ ꯑꯣꯁꯤꯟꯅꯤ꯫ ꯁꯣ, ꯄ꯭ꯔꯁꯥꯟꯇ ꯃꯍꯥꯁꯥꯒꯔ ꯑꯁꯤꯅ ꯀꯌꯥꯒꯤ ꯃꯇꯤꯛ ꯆꯥꯎꯏ ꯍꯥꯏꯕ ꯃꯇꯝꯗ, ꯏꯟꯇꯥꯌꯔ ꯁꯃꯨꯗ꯭ꯔ ꯄꯨꯝꯅꯃꯛ ꯑꯁꯤꯒꯤ 40% ꯃꯍꯥꯛꯅ ꯍꯦꯜꯂꯤꯁꯤꯅꯤ꯫ ꯄ꯭ꯔꯤꯊꯤꯕꯤꯗ ꯈ꯭ꯋꯥꯏꯗꯒꯤ ꯆꯥꯎꯔꯤꯕ ꯑꯣꯁꯤꯟ ꯑꯁꯦ ꯄ꯭ꯔꯁꯥꯟꯇ ꯃꯍꯥꯁꯥꯒꯔꯅꯤ, ꯄꯦꯁꯤꯐꯤꯛ ꯑꯣꯁꯤꯟ ꯑꯁꯦ꯫ ꯃꯁꯤꯒꯤ ꯃꯇꯨꯡꯗ ꯑꯥꯠꯂꯥꯟꯇꯤꯛ ꯑꯣꯁꯤꯟꯅꯤ꯫ ꯁꯣ, ꯄ꯭ꯔꯁꯥꯟꯇ ꯃꯍꯥꯁꯥꯒꯔ ꯑꯁꯤꯅ ꯀꯌꯥꯒꯤ ꯃꯇꯤꯛ ꯆꯥꯎꯏ ꯍꯥꯏꯕ ꯃꯇꯝꯗ, ꯏꯟꯇꯥꯌꯔ ꯁꯃꯨꯗ꯭ꯔ ꯄꯨꯝꯅꯃꯛ ꯑꯁꯤꯒꯤ 40% ꯃꯍꯥꯛꯅ ꯍꯦꯜꯂꯤꯁꯤꯅꯤ꯫ ꯁꯣ, ꯁꯥꯎꯊ ꯑꯃꯦꯔꯤꯀꯥ ꯑꯃꯗꯤ ꯑꯦꯟꯇꯥꯔꯛꯇꯤꯀꯥ ꯑꯅꯤ ꯑꯁꯤꯒꯤ ꯃꯔꯛꯇ ꯗꯤꯁꯇꯦꯟꯁ 100 ꯀꯤꯂꯣꯃꯤꯇꯔ ꯃꯨꯛ ꯂꯥꯞꯄ ꯗꯤꯁꯇꯦꯟꯁꯀꯤ ꯃꯐꯝ ꯑꯃ ꯂꯩ꯫ ꯃꯁꯤꯒꯤ ꯄꯦꯁꯦꯖ, ꯃꯁꯤꯒꯤ ꯃꯐꯝ ꯑꯁꯤꯅꯤ ꯗ꯭ꯔꯦꯛ ꯄꯦꯁꯦꯖ ꯍꯥꯏꯔꯤꯁꯦ꯫ ꯁꯣ, ꯃꯇꯝ ꯑꯃꯗ ꯑꯃꯦꯔꯤꯀꯥ, ꯐ꯭ꯔꯥꯟꯁ ꯑꯃꯗꯤ ꯄꯅꯥꯃꯥꯒꯤ ꯃꯤꯁꯤꯡ ꯄꯨꯜꯂꯒ ꯄꯅꯥꯃꯥ ꯀꯦꯅꯦꯜ ꯍꯥꯏꯅ ꯁꯦꯝꯈ꯭ꯔꯤꯁꯦ, ꯃꯦꯟ ꯃꯦꯗ꯫ ꯃꯁꯤꯒꯤꯁꯤꯁꯨ ꯍꯥꯏꯔꯤꯕ ꯗ꯭ꯔꯦꯛ ꯄꯦꯁꯦꯖ ꯑꯁꯦ, ꯃꯁꯤꯗ ꯌꯥꯝ ꯗꯦꯟꯖꯔꯁ ꯑꯣꯏꯕ, ꯚꯤꯖꯤꯠ ꯇꯧꯕꯗ ꯌꯥꯝ ꯗꯦꯟꯖꯔꯁ ꯑꯣꯏꯕꯁꯦ, ꯃꯔꯝꯁꯦ ꯃꯁꯤ ꯑꯦꯚꯣꯏꯗ ꯇꯧꯕꯒꯤ ꯃꯔꯝꯗꯁꯨ ꯁꯦꯝꯕꯅꯤ꯫ ꯄꯅꯥꯃꯥꯁꯤ ꯖꯁ ꯁꯦꯝꯖꯤꯟꯕꯒꯤ ꯅꯠꯇꯦ, ꯗ꯭ꯔꯦꯛ ꯄꯦꯁꯦꯖ ꯑꯁꯤꯗ ꯆꯠꯄꯗꯁꯨ ꯄ꯭ꯔꯣꯕ꯭ꯂꯦꯝ ꯂꯩ ꯍꯥꯏꯕꯒꯤ ꯃꯤꯠꯌꯦꯡ ꯑꯃꯁꯨ ꯂꯩꯈꯤꯁꯤꯅꯤ꯫ ꯁꯣ, 15 ꯁꯦꯟꯆꯨꯔꯤꯗ ꯕ꯭ꯔꯤꯇꯦꯟꯒꯤ ꯈ꯭ꯋꯥꯏꯗꯒꯤ ꯆꯥꯎꯔꯕ ꯂꯨꯇꯦꯔꯥꯁꯦ, ꯁꯥꯔ ꯐ꯭ꯔꯥꯟꯁꯤꯁ ꯗ꯭ꯔꯦꯛ, ꯃꯍꯥꯛ ꯑꯁꯤꯅ ꯁꯃꯨꯗ꯭ꯔꯒꯤ ꯃꯐꯝ ꯃꯐꯝ ꯈꯨꯗꯤꯡꯒꯤ ꯆꯠꯂꯒ ꯀꯗꯥꯏ ꯀꯗꯥꯏꯗꯅꯣ ꯄꯣꯠ ꯆꯩꯁꯤ ꯄꯨꯗꯨꯅ ꯂꯥꯛꯂꯒ ꯃꯇꯝ ꯑꯗꯨꯒꯤ ꯃꯈꯣꯏꯒꯤ ꯀ꯭ꯋꯤꯟ ꯑꯦꯂꯤꯖꯥꯕꯦꯠꯇ ꯄꯤꯔꯝꯃꯤ꯫ ꯕ꯭ꯔꯤꯇꯦꯟ ꯑꯁꯦ ꯃꯇꯝ ꯑꯗꯨꯗꯗꯤ ꯌꯥꯝ ꯏꯅꯥꯛ ꯀꯩꯔꯥꯛ ꯈꯨꯟꯕ ꯅꯠꯇ꯭ꯔꯤ꯫ ꯃꯈꯣꯏ ꯑꯁꯦ ꯃꯐꯝ ꯃꯐꯝ ꯈꯨꯗꯤꯡꯗ ꯆꯠꯂꯒ ꯆꯥꯛꯇꯥꯕ ꯁꯃꯨꯗ꯭ꯔ ꯑꯁꯤ ꯃꯁꯤꯗ ꯌꯥꯝ ꯆꯠꯂꯝꯃꯦ ꯃꯈꯣꯏꯁꯦ, ꯕ꯭ꯔꯤꯇꯤꯁ ꯀꯥꯡꯂꯨꯞ ꯑꯁꯦ꯫ ꯃꯍꯥꯛꯅ ꯑꯅꯧ ꯑꯅꯧꯕ ꯃꯐꯝ ꯄꯨꯊꯣꯔꯛꯄ, ꯑꯅꯧ ꯑꯅꯧꯕ ꯄꯣꯠ ꯄꯨ ꯂꯥꯛꯄꯁꯤꯗ ꯀ꯭ꯋꯤꯟ ꯑꯦꯂꯤꯖꯥꯕꯦꯠꯁꯦ ꯌꯥꯝ ꯍꯔꯥꯎꯏ꯫ ꯐ꯭ꯔꯥꯟꯁꯤꯁ ꯗ꯭ꯔꯦꯛ ꯑꯁꯤ ꯄ꯭ꯔꯃꯣꯁꯟ ꯇꯧꯏ꯫ ꯑꯗꯨꯒ ꯃꯇꯝ ꯑꯗꯨꯗ ꯑꯣꯟꯂꯤ ꯕ꯭ꯔꯤꯇꯦꯟꯇ ꯅꯠꯇꯦ, ꯁ꯭ꯄꯦꯅꯤꯁ ꯑꯦꯝꯄꯥꯌꯔ ꯑꯁꯤꯁꯨ ꯄ꯭ꯔꯤꯊꯤꯕꯤꯒꯤ ꯃꯐꯝ ꯃꯐꯝ ꯈꯨꯗꯤꯡꯗ ꯅꯧꯅ ꯆꯥꯛꯇꯥꯕ ꯑꯃꯗꯤ ꯀꯣꯟꯕ ꯃꯁꯤꯒꯤ ꯆꯦꯂꯦꯟꯖꯤꯡ ꯑꯃ, ꯃꯗꯨꯒꯤ ꯃꯇꯝ ꯑꯃ ꯆꯠꯊꯔꯝꯃꯤ, ꯕ꯭ꯔꯤꯇꯤꯁ ꯑꯃꯗꯤ ꯁ꯭ꯄꯦꯅꯤꯁ ꯑꯦꯝꯄꯥꯌꯔ ꯑꯅꯤꯃꯛ ꯑꯁꯦ꯫ ꯁꯣ, ꯃꯇꯝ ꯑꯗꯨꯗ ꯐ꯭ꯔꯥꯟꯁꯤꯁ ꯗ꯭ꯔꯦꯛ ꯑꯃꯗꯤ ꯃꯍꯥꯛꯀꯤ ꯇꯤꯝꯅ ꯁꯥꯎꯊ ꯑꯐ꯭ꯔꯤꯀꯥꯔꯣꯝꯗ ꯆꯠꯂꯒ ꯃꯐꯝ ꯑꯁꯤꯗꯒꯤ ꯂꯨꯠ ꯃꯥꯔ ꯇꯧꯔꯒ ꯄꯣꯠ ꯆꯩꯁꯨ ꯄꯨꯔꯛꯈꯤ ꯑꯃꯁꯨꯡ ꯃꯤꯁꯨ ꯐꯥꯔꯒ ꯄꯨꯔꯛꯈꯤ ꯑꯃꯁꯨꯡ ꯕ꯭ꯔꯤꯇꯦꯟꯗ꯫ ꯃꯁꯤꯒꯤ ꯃꯇꯨꯡꯗ ꯃꯍꯥꯛꯅ ꯍꯥꯏꯈꯤ, ꯅꯣꯔꯊ ꯑꯃꯦꯔꯤꯀꯥꯔꯣꯝꯗ ꯆꯠꯂꯗꯤ, ꯃꯁꯤꯗ ꯆꯠꯄ ꯉꯝꯃꯕ ꯑꯗꯨ ꯑꯣꯏꯔꯕꯗꯤ ꯃꯁꯤꯗ ꯙꯟ ꯗꯧꯂꯠ ꯌꯥꯝꯅ, ꯃꯁꯤꯗ ꯂꯟ ꯊꯨꯝ ꯌꯥꯝꯅ ꯂꯩ, ꯂꯟꯒꯩ ꯀꯌꯥ ꯂꯩ, ꯃꯁꯤ ꯄꯨꯔꯛꯎꯕ ꯌꯥꯅꯤ ꯍꯥꯏꯅ ꯑꯦꯂꯤꯖꯥꯕꯦꯠꯇ ꯇꯝꯃꯤ꯫ ꯑꯦꯂꯤꯖꯥꯕꯦꯠꯅ ꯁꯄꯣꯔꯠ ꯇꯧꯈꯤ ꯑꯃꯗꯤ ꯖꯍꯥꯖ ꯀꯌꯥꯇꯪ ꯊꯥꯈꯤꯕꯅꯤ꯫ ꯃꯇꯧ ꯑꯁꯨꯝꯅ ꯐ꯭ꯔꯥꯟꯁꯤꯁ ꯗ꯭ꯔꯦꯛꯅ ꯃꯍꯥꯛꯀꯤ ꯇꯤꯝ ꯑꯁꯤꯒ ꯂꯣꯏꯅꯅ, ꯖꯍꯥꯖ ꯑꯍꯨꯝꯒ ꯂꯣꯏꯅꯅ ꯅꯣꯔꯊ ꯑꯃꯦꯔꯤꯀꯥꯒꯤ ꯁꯝꯂꯒ ꯍꯧꯖꯤꯛꯀꯤ ꯗ꯭ꯔꯦꯛ ꯄꯦꯁꯦꯖ ꯑꯁꯤꯗ ꯆꯪꯈꯤꯕꯅꯤ꯫ ꯑꯗꯨꯕꯨ ꯖꯍꯥꯖ ꯑꯃ ꯑꯅꯤꯗꯤ ꯍꯜꯂꯛꯈꯤꯗ꯭ꯔꯦ ꯍꯥꯏꯔꯤ꯫ ꯃꯍꯥꯛꯁꯨ ꯃꯁꯤꯒꯤ ꯄꯦꯁꯦꯖ ꯑꯁꯤꯗ ꯌꯥꯝꯅ ꯋꯥꯅ ꯂꯥꯟꯗꯨꯅ ꯆꯠꯈ꯭ꯔꯒ ꯅꯣꯔꯊ ꯑꯃꯦꯔꯤꯀꯥꯗ ꯇꯥꯈꯤ, ꯑꯗꯨꯕꯨ ꯃꯥ ꯑꯃꯨꯛ ꯍꯜꯂꯛꯄ ꯀꯤꯈꯤ꯫ ꯑꯁꯨꯝ ꯍꯥꯏꯅ ꯗ꯭ꯔꯦꯛ ꯄꯦꯁꯦꯖ ꯑꯁꯦ ꯗꯤꯁꯀꯣꯚꯔ ꯇꯧꯈꯤꯕꯅꯤ ꯍꯥꯏꯔꯤ꯫ ꯃꯁꯤꯒꯤ ꯁꯃꯨꯗ꯭ꯔꯒꯤ ꯄꯣꯔꯁꯟ ꯑꯁꯦ, ꯃꯁꯤꯒꯤ ꯃꯆꯦꯠ ꯑꯁꯤꯗ ꯉꯁꯤ ꯐꯥꯎꯕꯗ ꯂꯨꯞꯈ꯭ꯔꯤꯕ ꯖꯍꯥꯖꯁꯤꯡ ꯑꯁꯦ ꯃꯁꯤꯡ ꯂꯥꯛꯉꯝꯗ꯭ꯔꯦ ꯍꯥꯏꯔꯤ꯫ ꯇꯧꯕꯒꯤꯗꯤ ꯕ꯭ꯔꯤꯇꯤꯁꯁꯤꯡ ꯑꯁꯦ ꯊꯧꯅꯥ ꯂꯩꯇꯦ ꯍꯥꯏꯕꯗꯤ ꯌꯥꯗꯦ꯫ ꯃꯈꯣꯏꯅ ꯄ꯭ꯔꯤꯊꯤꯕꯤ ꯑꯁꯤꯒꯤ ꯀꯗꯥꯏꯗꯒꯤ ꯀꯗꯥꯏꯗ ꯀꯔꯤ ꯂꯩ ꯍꯥꯏꯕꯁꯤ ꯌꯥꯝ ꯄꯨꯊꯣꯛꯈꯤ, ꯑꯃꯁꯨꯡ ꯀꯦꯞꯇꯦꯟ ꯀꯨꯛ ꯐ꯭ꯔꯥꯟꯁꯤꯁ ꯗ꯭ꯔꯦꯛꯀꯤ ꯃꯇꯨꯡꯗ ꯂꯥꯛꯈꯤꯕꯅꯤ꯫ ꯀꯦꯞꯇꯦꯟ ꯀꯨꯛꯁꯨ ꯍꯥꯏꯔꯤꯕ ꯃꯐꯝ ꯑꯁꯤꯗ ꯆꯠꯈꯤ, ꯑꯗꯨꯕꯨ ꯃꯍꯥꯛꯁꯨ ꯃꯐꯝ ꯑꯁꯤ ꯂꯥꯟꯗꯨꯅ ꯆꯠꯈꯤꯕꯁꯦ ꯌꯥꯝꯅ ꯋꯥꯅ ꯆꯠꯈꯤ ꯑꯃꯁꯨꯡ ꯍꯜꯂꯛꯂꯒ ꯇꯝꯈꯤ ꯕ꯭ꯔꯤꯇꯦꯟꯗ, ꯃꯗꯨꯗꯤ ꯃꯁꯤꯒꯤ ꯄꯦꯁꯦꯖ ꯑꯁꯤ ꯂꯥꯟꯈ꯭ꯔ ꯃꯇꯨꯡꯗ ꯑꯇꯣꯞꯄ ꯀꯔꯝꯕ ꯄ꯭ꯔꯤꯊꯤꯕꯤ ꯂꯩ, ꯀꯔꯝꯕ ꯃꯥꯂꯦꯝ ꯂꯩ ꯍꯥꯏꯕꯁꯤ ꯈꯪꯕ ꯉꯝꯗꯦ ꯍꯥꯏꯗꯨꯅ, ꯃꯔꯝꯗꯤ ꯃꯇꯝ ꯑꯗꯨꯗ ꯃꯦꯞ ꯂꯩꯔꯝꯗꯦ ꯑꯃꯗꯤ ꯑꯦꯟꯇꯥꯔꯛꯇꯤꯀꯥ ꯑꯃ ꯂꯩ ꯃꯁꯤꯒꯤ ꯗ꯭ꯔꯦꯛ ꯄꯦꯁꯦꯖ ꯑꯁꯤꯒꯤ ꯋꯥꯡꯃꯗ ꯍꯥꯏꯕꯁꯨ ꯈꯪꯅꯔꯝꯗꯦ ꯁꯤꯅꯤ꯫ ꯑꯃꯦꯔꯤꯀꯥꯒꯁꯤ ꯃꯇꯝ ꯑꯗꯨꯗ ꯃꯤ ꯌꯥꯝ ꯂꯩꯔꯝꯄꯣꯟꯇꯦ, ꯒ꯭ꯔꯦꯠ ꯏꯟꯗꯤꯌꯟꯁ ꯀꯥꯏꯁꯦ ꯂꯩꯔꯝꯄꯣꯟꯅꯤ꯫ ꯑꯁꯨꯃꯥꯏꯅ ꯑꯉꯛ ꯑꯉꯛꯄꯒꯤ ꯂꯥꯏꯐ ꯑꯁꯦ ꯃꯇꯝꯗꯨꯒꯤ ꯊꯧꯅꯥ ꯐꯔꯕ ꯁꯦꯂꯔꯁꯤꯡ ꯑꯁꯤꯅ ꯇꯧꯈꯤꯕꯅꯤ, ꯑꯃꯁꯨꯡ ꯃꯈꯣꯏꯅ ꯇꯞꯅ ꯇꯞꯅ ꯗꯤꯁꯀꯣꯚꯔꯤ ꯇꯧꯔꯛꯄꯗꯨꯅ ꯉꯁꯤ ꯄ꯭ꯔꯤꯊꯤꯕꯤ ꯑꯁꯤ ꯃꯄꯨꯡ ꯐꯥꯅ ꯀꯗꯥꯏꯗ ꯀꯔꯤ ꯂꯩ ꯍꯥꯏꯕꯁꯤ ꯈꯪꯕ ꯉꯝꯕꯅꯤ꯫ ꯑꯗꯨꯕꯨ ꯁꯃꯨꯗ꯭ꯔꯒꯤ ꯃꯇꯥꯡ ꯑꯁꯦ ꯍꯧꯖꯤꯛ ꯐꯥꯎꯗ 5% ꯃꯤꯑꯣꯏꯕꯅ ꯈꯪꯕ ꯉꯝꯃꯤꯁꯤꯅꯤ꯫